Lipun channel bu mityeng tabiriba khwai tarabu channel asigi maikeidagi taramna okjari. Iramdamgi oiba phungawari loinana tonghan furup kanglupki wari masa kayama channel asina miyamda lepa leitana khudol tamjari loinana channel asibu hena mapung phanabagidamagta adom-adomgi thaujal nijari. ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ. ꯐꯨꯡꯒꯥꯋꯥꯔꯤ ꯑꯁꯤꯒꯤ ꯃꯃꯤꯡꯗꯤ ꯏꯅꯤꯡꯊꯧꯒꯤ ꯃꯤꯅꯨꯡꯁꯤ. ꯐꯨꯡꯒꯥꯋꯥꯔꯤ ꯑꯁꯤꯕꯨ ꯏꯕꯤꯔꯛꯄꯤ ꯕꯦꯝꯃ. ꯐꯨꯡꯒꯥꯋꯥꯔꯤ ꯑꯁꯤ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯒꯅꯤ. ꯍꯧꯖꯤꯛ ꯃꯌꯥꯝ ꯄꯨꯟꯅ ꯇꯥꯃꯤꯟꯅꯔꯁꯤ ꯐꯨꯡꯒꯥꯋꯥꯔꯤ ꯏꯅꯤꯡꯊꯧꯒꯤ ꯃꯤꯅꯨꯡꯁꯤ. ꯊꯥꯏꯅ ꯃꯃꯥꯡꯉꯩꯗ ꯏꯪꯅ ꯆꯤꯛꯅ ꯄꯥꯟꯕ ꯂꯩꯕꯥꯛ ꯑꯃꯗ ꯄꯥꯝꯍꯩꯕ ꯀꯧꯕ ꯅꯤꯡꯊꯧ ꯑꯃꯅ ꯃꯍꯥꯛꯀꯤ ꯂꯩꯕꯥꯛ ꯄ꯭ꯔꯖꯥ ꯃꯤꯌꯥꯝꯒ ꯅꯨꯡꯁꯤ ꯆꯥꯟꯅꯅ ꯄꯥꯜꯂꯝꯃꯤ. ꯄꯥꯝꯍꯩꯕ ꯅꯤꯡꯊꯧꯒꯤ ꯃꯆꯥꯅꯨꯄꯤ ꯑꯃꯁꯨ ꯂꯩꯔꯝꯃꯤ. ꯃꯥꯒꯤ ꯂꯣꯏꯅꯕꯤꯗꯤ ꯑꯅꯥ ꯂꯥꯏꯑꯣꯡ ꯈꯪꯗꯕ ꯂꯩꯅꯥ ꯑꯃꯅ ꯌꯥꯝꯅ ꯉꯟꯅ ꯅꯣꯡꯒꯥꯈ꯭ꯔꯦ. ꯅꯣꯡꯃꯗꯤ ꯂꯩꯕꯥꯛ ꯑꯗꯨꯗ ꯌꯥꯝꯅ ꯅꯨꯡꯉꯥꯏꯇꯕ ꯄꯥꯎꯖꯦꯜ ꯑꯃ ꯂꯥꯛꯂꯝꯃꯤ. ꯇꯥꯎ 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 ꯅꯨꯡꯁꯤꯔꯕ ꯂꯩꯕꯥꯛ ꯄ꯭ꯔꯖꯥ ꯄꯨꯝꯅꯃꯛ, ꯍꯧꯖꯤꯛ ꯑꯩꯈꯣꯏꯒꯤ ꯂꯩꯕꯥꯛ ꯑꯁꯤꯗ ꯃꯤ ꯃꯥꯡꯕꯒꯤ ꯆꯥꯡ ꯑꯁꯨꯝ ꯍꯦꯟꯒꯠꯂꯛꯂꯤ. ꯃꯁꯤ ꯀꯝꯗꯧꯕꯅꯣ ꯈꯪꯗ꯭ꯔꯤ ꯐꯥꯎꯕꯗꯤ ꯂꯩꯕꯥꯛ ꯄ꯭ꯔꯖꯥ ꯃꯤꯌꯥꯝꯁꯤꯡ ꯆꯦꯛꯁꯤꯟꯅ ꯌꯨꯝꯗꯒꯤ ꯃꯄꯥꯟ ꯊꯣꯛꯄꯤꯗꯅ ꯂꯩꯕꯤꯌꯨ. ꯃꯁꯤ ꯏꯅꯤꯡꯊꯧꯒꯤ ꯑꯀꯟꯕ ꯄꯥꯎꯖꯦꯜꯅꯤ. ꯃꯆꯤ ꯈꯨꯗꯤꯡꯒꯤ ꯃꯤ ꯃꯥꯡꯕꯒꯤ ꯋꯥꯔꯤꯅ ꯄꯨꯝꯅꯤꯟ ꯅꯤꯜꯂꯝꯃꯤ. ꯁꯣꯝꯗꯅ ꯃꯧ ꯅꯍꯥ ꯑꯃꯅ ꯇꯦꯡꯊꯥꯔꯤ. ꯏꯃꯥꯒꯤ ꯏꯕꯨꯡꯉꯣ, ꯏꯃꯥꯗꯤ ꯃꯥꯡꯖꯔꯦꯗꯅ. ꯅꯪꯕꯨ ꯀꯗꯥꯏꯗ ꯂꯩꯕꯒꯦ? ꯅꯪꯕꯨ ꯊꯤꯕꯗ ꯏꯃꯥꯗꯤ ꯊꯋꯥꯏꯁꯦ ꯌꯥꯝꯅ ꯋꯥꯔꯦ. ꯃꯤꯌꯥꯏ ꯆꯜꯂꯕꯤ ꯑꯍꯜ ꯅꯨꯄꯤ ꯑꯃꯅ ꯍꯪꯂꯛꯂꯝꯃꯤ. ꯏꯕꯦꯝꯃ, ꯅꯍꯥꯛꯅ ꯀꯞꯂꯤꯕꯗꯨꯅ ꯀꯔꯤꯒꯤꯅꯣ? ꯏꯅꯦ, ꯑꯩꯒꯤ ꯏꯆꯥꯅꯨꯄꯥꯗꯣ ꯍꯧꯖꯤꯛꯇ ꯁꯨꯃꯥꯡ ꯑꯁꯤꯗ ꯁꯥꯟꯅꯍꯧꯕꯅꯤ. ꯑꯩꯅ ꯐꯤ ꯁꯨꯔꯤꯉꯩ ꯑꯉꯥꯡ ꯂꯥꯡꯕꯒꯤ ꯃꯈꯣꯜ ꯇꯥꯗꯦ ꯍꯥꯏꯗꯨꯅ ꯌꯦꯡꯂꯨꯕ ꯃꯇꯝꯗ ꯑꯩꯒꯤ ꯏꯆꯥꯗꯣ ꯂꯩꯔꯝꯗ꯭ꯔꯦ. ꯊꯤꯕ ꯌꯥꯕꯁꯨ ꯊꯤꯔꯦ, ꯐꯪꯗ꯭ꯔꯦ ꯏꯅꯦ. ꯑꯩ ꯌꯥꯝꯅ ꯄꯥꯈꯠꯂꯦ. ꯂꯩꯕꯥꯛ ꯑꯁꯤꯗꯅ ꯅꯣꯡꯃꯒꯤ ꯃꯤ ꯃꯥꯡꯕꯒꯤ ꯄꯥꯎ ꯇꯥꯕꯁꯤꯗ. ꯑꯣ, ꯑꯗꯨꯗꯤ ꯀꯝꯗꯧꯅꯤ? ꯌꯥꯝꯅ ꯅꯨꯡꯉꯥꯏꯇꯦꯅꯦ. ꯃꯃꯥ ꯑꯣꯏꯕꯤ ꯑꯗꯨꯗꯤ ꯄꯥꯎꯁꯨ ꯇꯝꯅ ꯍꯤꯛ ꯂꯥꯎꯅ ꯀꯞꯂꯤ. ꯅꯨꯡꯉꯥꯏꯇꯦ ꯍꯥꯏꯗꯨꯅ ꯀꯔꯤꯗꯤ ꯇꯧꯔꯨꯅꯤ? ꯅꯣꯡꯃꯒꯤ ꯃꯤ ꯑꯁꯨꯝ ꯃꯥꯡꯕꯁꯤꯗ ꯊꯤꯔꯤꯕꯅꯤ. ꯑꯗꯨꯕꯨ ꯉꯁꯤ ꯐꯥꯎꯕ ꯃꯥꯡꯈꯤꯕ ꯃꯤꯑꯣꯏ ꯑꯃꯠꯇꯗꯤ ꯐꯪꯗ꯭ꯔꯤ. ꯁꯣꯝꯗꯅ ꯅꯤꯡꯊꯧꯒꯤ ꯁꯅꯥ ꯇꯥꯡꯕꯜꯗꯅꯤ ꯂꯨꯆꯤꯡꯄꯨꯔꯦꯜ ꯑꯃꯥꯏꯕꯤ ꯂꯩꯕꯥꯛꯀꯤ ꯐꯝꯅꯥꯏꯕ ꯀꯌꯥꯒ ꯀꯨꯞꯅ ꯋꯥꯔꯤ ꯇꯥꯟꯅꯔꯤ. ꯃꯥꯏꯆꯧ ꯑꯃꯅ ꯑꯁꯨꯝꯅ ꯍꯥꯏꯔꯛꯂꯝꯃꯤ. ꯂꯥꯏꯅꯤꯡꯊꯧ, ꯀꯔꯤꯒꯨꯝꯕ ꯑꯃꯠꯇ ꯍꯥꯏꯕꯤꯌꯨꯗꯣ ꯏꯄꯨ ꯃꯥꯏꯆꯧ. ꯂꯩꯕꯥꯛ ꯑꯁꯤꯒꯤ ꯄ꯭ꯔꯖꯥ ꯀꯌꯥ ꯅꯣꯡꯃꯒꯤ ꯑꯁꯨꯝ ꯃꯥꯡꯁꯤꯜꯂꯛꯂꯦ. ꯑꯆꯨꯝꯕꯅꯤ ꯏꯄꯨ. ꯑꯗꯨꯕꯨꯅꯦ, ꯃꯈꯣꯏꯁꯤꯡ ꯑꯗꯨꯕꯨ ꯁꯤꯈ꯭ꯔꯕ꯭ꯔꯥ ꯍꯤꯡꯂꯤꯕ꯭ꯔꯥ ꯍꯥꯏꯕꯁꯨ ꯀꯔꯤꯃꯠꯇ ꯈꯪꯗꯦ. ꯂꯥꯏꯅꯤꯡꯊꯧꯅꯕꯨꯗꯤ ꯌꯥꯝꯅ ꯀꯨꯞꯅ ꯊꯤꯕꯤꯔꯤꯕꯨ. ꯏꯄꯨ ꯅꯍꯥꯛꯅ ꯍꯥꯏꯅꯤꯡꯂꯤꯕꯗꯣ ꯀꯔꯤꯁꯨ ꯀꯣꯏꯗꯅ ꯍꯦꯛꯇꯃꯛ ꯍꯥꯏꯕꯤꯌꯨ. ꯅꯁꯨ ꯏꯀꯣꯛꯊꯛ ꯑꯁꯤꯗꯒꯤ ꯃꯥꯂꯦꯝꯂꯩꯗꯁꯨ ꯇꯥꯍꯟꯖꯔꯣꯏ. ꯑꯇꯩ ꯀꯔꯤꯁꯨ ꯅꯠꯇꯦꯗ. ꯅꯄꯨ ꯑꯩꯅ ꯍꯥꯏꯅꯤꯡꯂꯤꯕꯁꯦ ꯅꯤꯡꯁꯤꯡꯂꯤꯕ꯭ꯔꯥ? ꯑꯗꯨꯉꯩ ꯃꯃꯥꯡꯉꯩ ꯃꯇꯝꯗ ꯅꯄꯥ ꯏꯕꯨꯡꯉꯣꯅ ꯅꯤꯡꯊꯧ ꯑꯣꯏꯔꯤꯉꯩ ꯑꯋꯥꯡ ꯂꯩꯕꯥꯛꯇ ꯂꯩꯕ ꯍꯤꯡꯆꯥꯕꯤ ꯀꯌꯥꯗ ꯂꯩꯕꯥꯛ ꯑꯁꯤꯗ ꯂꯥꯟ ꯁꯣꯛꯅꯈꯤꯕꯗꯣ. ꯃꯇꯝ ꯑꯗꯨꯗꯗꯤ ꯅꯄꯥ ꯏꯕꯨꯡꯉꯣꯅ ꯍꯤꯡꯆꯥꯕ ꯂꯩꯕꯥꯛꯀꯤ ꯅꯤꯡꯊꯧꯕꯨ ꯂꯦꯡꯕ ꯈꯣꯠꯄ ꯉꯝꯂꯔꯣꯏꯗꯕ ꯁꯛꯇꯤ ꯆꯦꯜꯂꯕ ꯊꯥꯡ ꯑꯃꯅ ꯌꯨꯡꯗꯨꯅ ꯍꯥꯠꯈꯤꯗꯅ. ꯃꯗꯨꯒꯤ ꯃꯇꯝ ꯑꯗꯨꯗꯗꯤ ꯃꯍꯥꯛꯀꯤ ꯃꯆꯥꯅꯨꯄꯥ ꯑꯗꯨ ꯆꯥꯎꯗ꯭ꯔꯤ, ꯑꯉꯥꯡ ꯑꯣꯏꯔꯤꯗꯣ. ꯌꯦꯡꯉꯨ, ꯍꯧꯖꯤꯛꯇꯤ ꯂꯥꯏꯅꯤꯡꯊꯧꯁꯨ ꯆꯥꯎꯔꯦ, ꯅꯤꯡꯊꯧ ꯑꯣꯏꯔꯦ. ꯑꯗꯨꯒꯨꯝꯅ ꯃꯍꯥꯛꯀꯤ ꯃꯆꯥ ꯑꯗꯨꯁꯨ
ꯍꯤꯡꯆꯥꯕ ꯂꯩꯕꯥꯛꯀꯤ ꯅꯤꯡꯊꯧ ꯑꯣꯏꯔꯦ ꯍꯥꯏꯕ ꯄꯥꯎ ꯑꯃ ꯅꯄꯨ ꯑꯩꯍꯥꯛꯅ ꯇꯥꯖꯕꯒꯨꯝ ꯇꯧꯏꯅꯦ꯫ ꯍꯣꯏ ꯏꯄꯨ, ꯅꯁꯨꯁꯨ ꯆꯤꯡꯅꯖꯔꯝꯕꯅꯤ꯫ ꯍꯟꯗꯛꯀꯤ ꯃꯤ ꯈꯨꯃꯥꯡ ꯑꯁꯤꯗꯤ ꯃꯤꯠ ꯑꯁꯤꯅ ꯀꯨꯞꯄꯨꯔꯒ ꯄꯥꯡꯊꯣꯔꯛꯄ ꯃꯇꯝꯗꯗꯤ ꯃꯤ ꯑꯗꯨ ꯍꯦꯛꯇ ꯂꯩꯔꯝꯗꯦ ꯍꯥꯏꯅ ꯄꯥꯎ ꯇꯥꯖꯩ꯫ ꯃꯁꯤ ꯏꯆꯝ ꯆꯝꯕ ꯖꯤꯕ ꯑꯃꯅꯗꯤ ꯑꯣꯏꯔꯝꯃꯣꯏ ꯍꯥꯏꯅ ꯅꯁꯨꯁꯨ ꯈꯜꯂꯝꯂꯤꯕꯅꯤꯗꯣ꯫ ꯑꯁꯣꯝꯗꯅ ꯍꯤꯡꯆꯥꯕꯒꯤ ꯂꯩꯕꯥꯛꯇꯅꯤ꯫ ꯌꯥꯝꯅ ꯀꯦꯒꯟꯕꯤ ꯍꯤꯡꯆꯥꯕꯤ ꯅꯨꯄꯤ ꯑꯃꯅ ꯑꯔꯥꯛꯄ ꯍꯤꯡꯆꯥꯕ ꯑꯃꯗ ꯑꯁꯨꯝꯅ ꯋꯥ ꯍꯥꯏꯔꯛꯂꯝꯃꯤ꯫ ꯃꯁꯛ ꯌꯥꯝꯅ ꯐꯖꯩꯀꯣ ꯇꯥꯇꯣꯟ꯫ ꯍꯩꯅꯗꯦꯍꯦ, ꯀꯔꯤ ꯍꯤꯡꯆꯥꯕꯤꯅꯣ? ꯍꯤꯡꯆꯥꯕꯤꯁꯨ ꯊꯃꯣꯏ ꯄꯥꯜꯂꯦ, ꯅꯨꯡꯁꯤꯕ ꯃꯁꯛ ꯈꯪꯉꯤ꯫ ꯍꯩ, ꯍꯤꯡꯆꯥꯕꯤ ꯅꯁꯛꯇꯨꯅ ꯀꯤꯒꯩ ꯊꯤꯖꯜꯂꯦ, ꯑꯗꯨꯒ ꯏꯔꯥꯡꯒꯁꯨ ꯇꯧꯔꯤꯌꯦ꯫ ꯍꯣ ꯀꯔꯤꯅꯣ? ꯍꯤꯡꯆꯥꯕꯤ ꯑꯩꯈꯣꯏꯁꯦ ꯍꯤꯡꯆꯥ ꯌꯥꯏꯇꯝ ꯐꯨꯔꯨꯞꯅꯤ꯫ ꯍꯤꯡꯆꯥ ꯌꯥꯏꯇꯝ ꯐꯨꯔꯨꯞ ꯑꯁꯤꯗ ꯑꯩꯅ ꯐꯅ ꯀꯦꯔꯁꯨ ꯑꯗꯨꯝ ꯊꯤꯔꯅꯤ, ꯑꯗꯨꯒ ꯑꯩꯒꯤ ꯁꯛꯄꯨ ꯍꯦꯛꯇ ꯊꯤ ꯍꯥꯏꯕꯗꯤ ꯅꯁꯛꯇꯣ ꯍꯤꯡꯆꯥꯕ ꯑꯃ ꯄꯥꯜꯂꯦꯅ ꯑꯩꯅ ꯂꯛꯅꯔꯒ ꯑꯁꯤ ꯍꯥꯏꯗꯨꯅ ꯍꯤꯡꯆꯥꯕꯤ ꯑꯗꯨ ꯐꯦꯠ ꯂꯥꯎꯅ ꯁꯥꯎꯈꯤ꯫ ꯏꯇꯥꯎ ꯍꯤꯡꯆꯥꯕ, ꯃꯌꯥꯝ ꯏꯅꯤꯡꯊꯧꯅ ꯃꯥꯒꯤ ꯁꯤꯡꯍꯥꯁꯟꯗ ꯉꯁꯤ ꯍꯤꯡꯆꯥꯕꯤ ꯀꯌꯥ ꯋꯥꯇꯥꯅꯅꯤ ꯍꯥꯏꯔꯛꯄꯅꯤ꯫ ꯑꯔꯨꯕ ꯋꯥꯅꯤꯁꯨ ꯍꯥꯏꯔꯛꯄꯅꯤꯗꯣ꯫ ꯑꯁꯤ ꯍꯥꯏꯗꯨꯅ ꯂꯥꯎ ꯂꯥꯎꯗꯨꯅ ꯍꯤꯡꯆꯥꯕ ꯑꯃꯅ ꯀꯟꯅ ꯆꯦꯟꯈꯤꯔꯝꯃꯤ꯫ ꯁꯣꯝꯗꯅ ꯍꯤꯡꯆꯥꯕꯤ ꯑꯗꯨ ꯌꯧ ꯌꯧ ꯂꯥꯡꯉꯝꯃꯤ꯫ ꯅꯨꯃꯤꯗꯥꯡꯒꯤ ꯃꯇꯝꯅꯤ꯫ ꯍꯤꯡꯆꯥꯕꯒꯤ ꯁꯤꯡꯍꯥꯁꯟꯗ ꯃꯌꯥꯝ ꯄꯨꯜꯂꯞ ꯄꯨꯜꯂꯔꯦ꯫ ꯍꯤꯡꯆꯥꯕꯤ ꯃꯌꯥꯝ ꯑꯗꯨ ꯂꯥꯡꯕ ꯂꯦꯞꯂꯝꯗꯦ꯫ ꯍꯤꯡꯆꯥꯕ ꯅꯤꯡꯊꯧ ꯑꯗꯨꯅ ꯀꯟꯅ ꯂꯥꯎꯔꯛꯂꯝꯃꯤ꯫ ꯍꯩ, ꯑꯣꯟꯊꯣꯛꯅ ꯇꯥꯅꯤꯡꯈꯤꯗ꯭ꯔꯦꯗ! ꯉꯁꯤ ꯑꯩꯅ ꯁꯥꯎꯔꯛꯇꯅ ꯑꯃꯃꯝꯇꯪ ꯍꯥꯠꯄ ꯍꯧꯔꯛꯀꯅꯤꯀꯣ꯫ ꯃꯌꯥꯝ ꯑꯗꯨ ꯇꯨꯃꯤꯟ ꯇꯨꯃꯤꯟ ꯂꯩꯔꯝꯃꯤ꯫ ꯇꯣ, ꯑꯗꯨꯝꯅ ꯋꯥꯈꯜ ꯇꯥꯎꯗꯅ ꯁꯦ ꯑꯩꯅ ꯅꯈꯣꯏ ꯃꯌꯥꯝ ꯀꯧꯔꯤꯕꯒꯤ ꯃꯔꯝ ꯍꯥꯏꯔꯒꯦꯀꯣ꯫ ꯑꯩꯈꯣꯏꯒꯤ ꯊꯪꯅꯕ ꯂꯩꯕꯥꯛꯇꯒꯤ ꯇꯥꯏꯕꯪ ꯃꯤꯑꯣꯏꯕ ꯐꯥꯔꯒ ꯆꯥꯔꯛꯏꯁꯦ ꯐꯅꯌꯥꯝꯗꯤ ꯌꯥꯝꯃꯦ꯫ ꯃꯔꯝ ꯑꯗꯨꯅ ꯃꯈꯣꯏꯒꯤ ꯃꯤ ꯄꯥꯛꯅ ꯂꯩꯁꯤꯜꯂꯛꯇ꯭ꯔꯦ꯫ ꯑꯗꯨꯅ ꯂꯥꯟ ꯇꯧꯗꯨꯅ ꯏꯄꯥ ꯍꯤꯡꯆꯥꯕꯒꯤ ꯂꯃꯟ ꯈꯨꯝꯂꯁꯤ, ꯑꯗꯨꯒ ꯃꯈꯣꯏꯒꯤ ꯂꯩꯕꯥꯛ ꯑꯗꯨꯁꯨ ꯑꯩꯈꯣꯏꯅ ꯂꯧꯁꯤꯜꯂꯒ ꯏꯅꯤꯡ ꯇꯝꯅ ꯄꯥꯟꯕ ꯌꯥꯔꯦꯗꯅ꯫ ꯐꯒꯅꯤ ꯏꯅꯤꯡꯊꯧ꯫ ꯌꯥꯝꯅ ꯀꯦꯒꯟꯕꯤ ꯍꯤꯡꯆꯥꯕꯤ ꯑꯗꯨꯅ ꯑꯁꯨꯝꯅ ꯍꯥꯏꯔꯛꯂꯝꯃꯤ꯫ ꯉꯝꯖꯔꯣꯏꯗ, ꯑꯩꯗꯤ ꯇꯥꯏꯕꯪ ꯃꯤꯑꯣꯏꯕ ꯃꯁꯛ ꯃꯇꯧ ꯐꯖ ꯐꯖꯕ ꯄꯥꯈꯪꯁꯤꯡ ꯌꯦꯡꯂꯒ ꯀꯦꯊꯕꯤ ꯑꯩꯒꯤ ꯊꯃꯣꯏꯁꯦ ꯄꯣꯊꯥꯖꯔꯤꯕꯅꯤ꯫ ꯑꯠꯆꯥ, ꯅꯤꯡꯊꯧ ꯑꯩꯒꯤ ꯆꯤꯟꯊꯛꯇꯒ ꯈꯨꯝꯕꯒ ꯁꯥꯔꯗꯅ! ꯍꯩ, ꯅꯪ ꯑꯍꯛꯄ ꯆꯩꯔꯥꯛ ꯄꯤꯌꯨꯔꯥ? ꯏꯃꯥꯎ, ꯑꯩꯗꯤ ꯉꯝꯖꯔꯣꯏꯗ, ꯑꯩꯅ ꯀꯔꯤꯝꯇ ꯍꯥꯏꯕ ꯌꯥꯗꯕꯁꯤꯕꯨ ꯑꯩꯗ ꯆꯠꯆꯈ꯭ꯔꯒꯦ꯫ ꯑꯁꯤ ꯍꯥꯏꯗꯨꯅ ꯊꯣꯛꯈꯤꯔꯝꯃꯤ꯫ ꯃꯊꯪꯒꯤ ꯅꯣꯡꯉꯥꯟꯕꯗꯅꯤ ꯅꯤꯡꯊꯧꯒꯤ ꯃꯅꯥꯛꯇ ꯄꯥꯎꯆꯦ ꯑꯃ ꯌꯧꯔꯛꯂꯝꯃꯤ꯫ ꯂꯥꯏꯅꯤꯡꯊꯧ, ꯍꯤꯡꯆꯥꯕ ꯐꯨꯔꯨꯞꯀ ꯑꯩꯈꯣꯏꯒ ꯂꯥꯟ ꯇꯧꯅꯅꯕꯅꯤ ꯍꯥꯏꯗꯨꯅ ꯄꯥꯎꯆꯦ ꯑꯃ ꯊꯥꯔꯛꯂꯤ꯫ ꯃꯁꯤ ꯀꯔꯤ ꯀꯝꯗꯧꯁꯤꯕ ꯂꯥꯏꯅꯤꯡꯊꯧ? ꯀꯔꯤꯗꯤ ꯄꯥꯝꯕꯩ ꯂꯩ, ꯂꯥꯟ ꯇꯧꯅꯕ ꯍꯥꯏꯔꯛꯂꯕꯅꯤꯅ? ꯐꯔꯦ, ꯁꯦꯅꯥꯄꯇꯤ ꯑꯗꯣ ꯑꯩꯒꯤ ꯏꯅꯥꯛꯇ ꯑꯃꯨꯛꯇ ꯂꯥꯛꯎ ꯍꯥꯏꯅ ꯍꯥꯏꯔꯝꯃꯨ, ꯑꯗꯨꯒ ꯂꯥꯟꯒꯤ ꯂꯩꯔꯤꯕ ꯃꯌꯥꯝꯁꯤꯡ ꯑꯗꯨꯁꯨ ꯁꯦꯝ ꯁꯥꯅꯕ ꯅꯍꯥꯛꯅ ꯈꯔ ꯍꯥꯏꯔꯝꯃꯨ꯫ ꯐꯒꯅꯤꯗꯣ ꯂꯥꯏꯅꯤꯡꯊꯧ꯫ ꯏꯄꯥꯅꯤꯡꯊꯧ! ꯃꯆꯥꯒꯤ ꯃꯥꯏꯊꯣꯡ ꯑꯗꯨ ꯎꯕꯗ ꯋꯥꯈꯜ ꯅꯨꯡꯉꯥꯏꯇꯅ ꯂꯩꯔꯝꯕ ꯅꯤꯡꯊꯧ ꯑꯗꯨ ꯃꯣꯃꯣꯟ ꯅꯣꯛꯆꯔꯝꯃꯤ꯫ ꯂꯥꯎ, ꯆꯪꯂꯛꯎ ꯏꯄꯥꯒꯤ ꯏꯕꯦꯝꯃ꯫ ꯏꯄꯥꯅꯤꯡꯊꯧ, ꯇꯥꯔꯤꯕ ꯄꯥꯎ ꯑꯁꯤꯕꯨ ꯑꯆꯨꯝꯕꯔꯥ? ꯃꯥꯅꯤ ꯏꯕꯦꯝꯃ꯫ ꯏꯄꯥꯅꯤꯡꯊꯧ, ꯍꯤꯡꯆꯥꯕꯁꯤꯡ ꯑꯗꯨ ꯃꯇꯤꯛ ꯃꯊꯧꯅꯥ ꯌꯥꯝꯅ ꯂꯩ ꯍꯥꯏꯅ ꯇꯥꯏ꯫ ꯑꯗꯨꯒꯨꯝꯕ ꯃꯇꯤꯛ ꯃꯊꯧꯅꯥ ꯂꯩꯕ ꯍꯤꯡꯆꯥꯕꯁꯤꯡ ꯑꯗꯨꯒ ꯏꯆꯝ ꯆꯝꯕ ꯃꯤꯑꯣꯏꯕ ꯑꯩꯈꯣꯏꯒ ꯀꯔꯝꯅ ꯂꯥꯟ ꯁꯣꯛꯅꯒꯅꯤ? ꯏꯄꯥꯒꯤ ꯏꯕꯦꯝꯃ, ꯃꯗꯨꯒꯤꯗꯃꯛꯇꯗꯤ ꯀꯔꯤꯃꯠꯇ ꯋꯥꯔꯨꯔꯒꯅꯨ꯫ ꯏꯆꯥꯒꯤꯗꯃꯛ ꯏꯄꯥ ꯂꯩꯔꯤꯕꯁꯤꯗꯤ꯫ ꯏꯄꯥꯅꯤꯡꯊꯧ, ꯑꯩꯒꯤꯗꯤ ꯏꯄꯥ ꯅꯍꯥꯛ ꯈꯛꯇꯅꯤ꯫ ꯅꯍꯥꯛꯅ ꯍꯤꯡꯆꯥꯕꯁꯤꯡ ꯑꯗꯨꯒꯤ ꯃꯈꯨꯠꯇ ꯇꯥꯈ꯭ꯔꯕꯗꯤ ꯅꯃꯣꯝ ꯑꯩꯍꯥꯛꯇꯤ ꯏꯗꯣꯝ ꯀꯔꯝꯅ ꯏꯊꯟꯇ ꯂꯦꯟꯒꯅꯤ? ꯏꯄꯥꯒꯤ ꯏꯕꯦꯝꯃ, ꯅꯍꯥꯛꯁꯦ ꯅꯤꯡꯊꯧ ꯑꯃꯒꯤ ꯃꯆꯥꯅꯤ꯫
ꯀꯔꯤꯒꯤ ꯑꯗꯨꯛ ꯏꯆꯥꯅ ꯋꯥꯈꯜ ꯍꯟꯊꯒꯅꯤ ꯀꯔꯤꯒꯤ ꯅꯊꯟꯇ ꯂꯩꯒꯅꯤ ꯍꯥꯏꯕꯒꯦ ꯅꯍꯥꯛꯅ ꯈꯪꯒꯗꯕꯗꯤ ꯏꯆꯥꯗꯤ ꯊꯧꯅꯥ ꯂꯩꯕꯤꯅꯤ ꯍꯌꯦꯡ ꯏꯄꯥ ꯂꯩꯇ꯭ꯔꯕꯁꯨ ꯅꯍꯥꯛꯀꯤ ꯄ꯭ꯔꯖꯥꯕꯨꯗꯤ ꯅꯪꯅ ꯉꯥꯛꯀꯗꯕꯅꯤꯗꯣ ꯏꯄꯥ ꯅꯤꯡꯊꯧ ꯑꯗꯨꯝꯅ ꯍꯥꯏꯕꯤꯒꯅꯨ ꯁꯦ ꯏꯄꯥ ꯋꯥ ꯍꯥꯏꯒꯦ ꯄꯨꯟꯁꯤꯗ ꯈ꯭ꯋꯥꯏꯗꯒꯤ ꯃꯔꯨ ꯑꯣꯏꯕꯁꯦ ꯃꯤꯅꯨꯡꯁꯤ ꯑꯗꯨꯅꯤ ꯃꯤꯅꯨꯡꯁꯤ ꯍꯥꯏꯕ ꯑꯁꯤꯅ ꯑꯁꯥ ꯑꯣꯏꯍꯜꯂꯤ ꯑꯁꯥ ꯍꯥꯏꯕꯁꯤꯅ ꯃꯤꯑꯣꯏꯕꯒꯤ ꯍꯤꯡꯕꯒꯤ ꯊꯧꯅꯥ ꯑꯣꯏꯍꯜꯂꯤ ꯃꯤꯅꯨꯡꯁꯤ ꯑꯁꯥ ꯂꯩꯇ꯭ꯔꯕ ꯃꯤꯑꯣꯏ ꯑꯗꯨꯗꯤ ꯍꯤꯡꯕꯒꯤ ꯀꯥꯟꯅꯕ ꯂꯩꯇ꯭ꯔꯕꯅꯤꯗꯣ ꯏꯆꯥ ꯊꯣꯏꯕꯤ ꯏꯄꯥꯅꯅꯦ ꯅꯉꯣꯟꯗ ꯁꯤꯟꯅꯔꯝꯒꯗꯕꯗꯤ ꯅꯍꯥꯛꯀꯤ ꯄ꯭ꯔꯖꯥꯁꯤꯡꯒꯤꯗꯃꯛꯇ ꯊꯋꯥꯏ ꯀꯠꯄ ꯐꯥꯎꯕ ꯄꯥꯝꯃꯨꯕ ꯌꯥꯗꯦꯀꯣ ꯃꯖꯥꯏꯕꯦꯝꯃ ꯊꯣꯏꯕꯤ ꯑꯗꯨ ꯃꯃꯤꯠꯇꯒꯤ ꯃꯄꯤ ꯇꯥꯅ ꯀꯞꯂꯝꯃꯤ ꯏꯅꯤꯡꯊꯧ ꯁꯦꯅꯥꯄꯇꯤ ꯅꯍꯥꯛ ꯂꯥꯛꯂꯕ꯭ꯔꯥ ꯍꯣꯏ ꯏꯅꯤꯡꯊꯧ ꯏꯅꯤꯡꯊꯧꯒꯤ ꯌꯥꯊꯪꯇꯕꯨ ꯏꯀꯣꯛꯊꯛ ꯑꯁꯤꯗ ꯊꯥꯡꯒꯠꯆ ꯂꯩꯃꯥꯏꯊꯛꯇ ꯇꯥꯍꯟꯖꯔꯣꯏ ꯁꯦꯅꯥꯄꯇꯤ ꯑꯗꯨ ꯎꯕꯗ ꯃꯖꯥꯏꯕꯦꯝꯃ ꯊꯣꯏꯕꯤ ꯑꯗꯨ ꯆꯦꯟꯁꯤꯜꯂꯛꯇꯨꯅ ꯁꯦꯅꯥꯄꯇꯤꯗ ꯀꯣꯟꯁꯤꯜꯂꯒ ꯍꯤꯛ ꯍꯤꯛ ꯂꯥꯎꯅ ꯀꯞꯂꯝꯃꯤ ꯃꯆꯤꯟꯗꯁꯨ ꯑꯁꯨꯝꯅ ꯋꯥ ꯍꯥꯏꯔꯗꯨꯅ ꯏꯇꯣꯟ ꯁꯦꯅꯥꯄꯇꯤ ꯑꯩꯈꯣꯏꯒꯤ ꯏꯅꯤꯡꯊꯧꯁꯦ ꯏꯇꯣꯟꯅ ꯈꯔ ꯀꯟꯕꯤꯌꯨꯀꯣ ꯃꯥꯕꯨ ꯑꯁꯣꯏ ꯑꯉꯥꯝ ꯌꯥꯎꯍꯟꯕꯤꯒꯅꯨ ꯀꯔꯤꯒꯤ ꯀꯞꯂꯤꯕꯅꯣ ꯃꯖꯥꯏꯕꯦꯝꯃ ꯂꯥꯏꯅꯤꯡꯊꯧꯗ ꯇꯥꯒꯗꯕ ꯑꯋꯥꯕ ꯄꯨꯝꯅꯃꯛ ꯅꯍꯥꯛꯀꯤ ꯏꯇꯣꯟꯅ ꯂꯣꯏꯅꯃꯛ ꯇꯥꯒꯅꯤ ꯁꯦꯅꯥꯄꯇꯤ ꯑꯁꯤ ꯀꯣꯅꯨꯡ ꯑꯁꯤꯒꯤ ꯈꯟꯕꯗ ꯌꯥꯝꯅ ꯋꯥꯖꯔꯛꯂꯕ ꯃꯕꯨꯛ ꯁꯦꯡꯕ ꯑꯍꯜ ꯑꯃꯅꯤ ꯃꯖꯥꯏꯕꯦꯝꯃ ꯊꯣꯏꯕꯤꯅꯁꯨ ꯃꯄꯥ ꯃꯆꯥꯗꯧꯅ ꯌꯥꯝꯅ ꯂꯨꯅ ꯈꯟꯖꯕꯅꯤ ꯑꯁꯨꯝ ꯍꯧꯈꯤꯗꯨꯅ ꯂꯥꯟꯒꯤ ꯅꯨꯃꯤꯠ ꯑꯗꯨꯁꯨ ꯌꯧꯁꯤꯜꯂꯛꯂꯝꯃꯤ ꯑꯉꯛꯄ ꯐꯅ ꯂꯥꯟ ꯌꯥꯎꯅꯕ ꯃꯤꯁꯤꯡ ꯑꯗꯨ ꯂꯩꯅꯔꯝꯃꯤ ꯂꯥꯟ ꯌꯥꯎꯕ ꯂꯥꯛꯄ ꯀꯌꯥꯗꯤ ꯍꯤꯡꯆꯥꯕꯁꯤꯡ ꯑꯗꯨ ꯎꯕꯗ ꯀꯤꯕꯁꯨ ꯌꯥꯎꯔꯝꯃꯤ ꯍꯤꯡꯆꯥꯕ ꯂꯩ ꯍꯥꯏꯅ ꯈꯪꯂꯕꯁꯨ ꯉꯁꯤꯇꯃꯛ ꯎꯕ ꯃꯤꯑꯣꯏ ꯀꯌꯥ ꯑꯃꯁꯨ ꯌꯥꯎꯔꯤꯕꯅꯤ ꯑꯁꯣꯝꯗꯅ ꯍꯤꯡꯆꯥꯕ ꯐꯨꯔꯨꯞꯇꯅꯤ ꯍꯤꯡꯆꯥꯕꯤ ꯀꯦꯊꯕꯤꯅ ꯑꯁꯤꯗ ꯃꯤꯑꯣꯏꯕ ꯃꯁꯛ ꯐꯖꯔꯕ ꯀꯌꯥ ꯑꯃ ꯌꯥꯎꯔꯤꯕꯁꯤ ꯃꯌꯥꯝꯁꯦ ꯍꯥꯠꯇꯣꯏꯁꯦ ꯑꯣꯟꯊꯣꯛꯅ ꯇꯟꯈ꯭ꯔꯦꯗ ꯅꯣꯡꯗꯝꯕ ꯃꯉꯣꯟꯗ ꯑꯩꯅ ꯋꯥꯔꯧꯏ ꯑꯩꯕꯨ ꯀꯔꯤꯒꯤ ꯃꯤꯑꯣꯏꯕ ꯑꯣꯏꯅ ꯄꯣꯛꯂꯝꯗ꯭ꯔꯤꯕꯅꯣ ꯑꯣꯟꯊꯣꯛꯅ ꯇꯥꯅꯤꯡꯈꯤꯗ꯭ꯔꯦꯗ ꯎꯔꯤꯕ ꯃꯤꯁꯤꯡ ꯑꯁꯦ ꯉꯁꯤꯗꯤ ꯏꯕꯨꯛ ꯄꯦꯟꯅ ꯆꯥꯔꯅꯤ ꯈꯟꯕꯗ ꯍꯔꯥꯎꯔꯤꯉꯩ ꯅꯍꯥꯛꯅ ꯃꯔꯣꯜ ꯑꯃ ꯃꯤꯑꯣꯏꯕꯁꯤꯡ ꯑꯁꯦ ꯍꯥꯠꯇ꯭ꯔꯤꯉꯩꯗ ꯅꯪ ꯍꯥꯟꯅ ꯍꯥꯠꯀꯅꯤꯀꯣ ꯑꯣꯟꯊꯣꯛꯅ ꯇꯟꯖꯈ꯭ꯔꯦꯗ ꯃꯤ ꯑꯩꯅ ꯂꯣꯟꯅ ꯁꯣꯟꯕꯁꯨ ꯍꯦꯛꯇ ꯇꯥꯔꯝꯃꯤ ꯁꯣꯝꯗꯅ ꯂꯥꯟ ꯍꯧꯅꯕ ꯑꯍꯧꯕ ꯃꯈꯣꯜꯒ ꯂꯣꯏꯅꯅ ꯃꯣꯏꯕꯨꯡ ꯈꯣꯡꯂꯛꯂꯝꯃꯤ ꯍꯤꯡꯆꯥꯕ ꯂꯣꯝꯒꯤ ꯃꯤꯅ ꯍꯤꯡꯆꯥꯕꯁꯤꯡꯒꯤ ꯃꯥꯏꯀꯩꯗꯒꯤꯁꯨ ꯀꯟꯅ ꯂꯥꯎꯔꯛꯂꯝꯃꯤ ꯇꯥꯎ ꯇꯥꯒꯗꯕꯁꯨ ꯇꯥꯍꯧꯔꯣ ꯇꯥꯅꯤꯡꯗꯕꯁꯨ ꯇꯥꯗꯕ ꯌꯥꯔꯣꯏ ꯃꯔꯝꯗꯤ ꯂꯥꯟ ꯑꯁꯤ ꯁꯣꯏꯗꯅ ꯑꯩꯈꯣꯏꯅ ꯉꯝꯒꯅꯤ ꯅꯈꯣꯏꯅ ꯀꯤꯖꯔꯦ ꯍꯥꯏꯗꯨꯅ ꯅꯌꯨꯝꯗ ꯍꯜꯂꯒꯦꯗꯤ ꯈꯟꯒꯅꯨ ꯀꯔꯤꯒꯨꯝꯕ ꯅꯈꯣꯏꯅ ꯅꯌꯨꯝꯗ ꯍꯟꯕ ꯇꯥꯔꯕꯁꯨ ꯇꯥꯟꯅꯔꯒ ꯍꯥꯠꯂꯒ ꯆꯥꯒꯅꯤ ꯑꯁꯨꯝꯅ ꯃꯌꯥꯝꯁꯤꯡ ꯑꯗꯨ ꯂꯥꯟ ꯍꯧꯔꯛꯂꯝꯃꯤ ngasi mayam thongna handi ga mioi ga mayam thongna handi ga tumna hat kadabane mayam akan maong da ten kapchen lo khongmin lani pumna mak sen saduna lairo ngasi mioi ga pumna mak tumna hat kadabane asumna lan tauba aduda hingchaba adongi maikaidagi hena ngamna chatlammi nakan amaromdana taibang miyoiba kaya singna lai khurumlammi magi mapuroiba chatkhiba kaya ama macha chatkhiba kaya ama kappa kaya ama su yaurammi tanja aduda sorarel mathaktagi thang ama taraklammi somdana hingchabana ningthau pamhaiba adubu hatnanaba tawraklei taibang miyoiba kaya laimai thakta taduna leirare ningthau pamhaibasu mahaki praja singna ihingda layonduna leiba adu ubada mahaksu thauna mangkhre hingchaba ningthau adu nokna asumna hairaklammi nangi napa ibungona aigi ipabu karisu laitana hatkhiba
ꯑꯗꯨꯒꯨꯝꯅ ꯅꯪꯕꯨꯁꯨ ꯑꯩꯅ ꯏꯄꯥꯒꯤ ꯂꯃꯟ ꯈꯨꯝꯒꯅꯤ 이콧 아니시나 빼나 나타박 아두 세가이라가 구접 탄나 탄나 아이기 아람 카우랑라와 이북 아시부 빼는 탁라게코 단자 아두다 카기 셋바 마쿠타 탕상 빠이바 가나군바 아마나 얌나 깐나 젤락두나 힝짜바싱 아두부 amamamta oina hatpa hauraklammi hingchaba ningthau aduna masidi karino yengbada icham chamba midi mande achacha yengune magi thangai asina aigi hingchabi kayabu mathang hatlibasa tanja aduda thangsang paiba adusu chensilaklammi aduga asumna hairaklammi hai hingchaba nahak na ngami haiduna khalibado wato na wanglaga kwak na phamdi I haiba praman ama tagani ko hey angang petawa pet lauba nasak nasasu amat ude nangbu kanano karigi damakta aigi praja singbu nangna hatlibano ai hak thangnaba leibak ki mini achacha taibang mioiba nangna aigi hingchabi kayabu hatliba khulai lokhatlu hingchaba wa yamna ngangbagi su phattaba lakpani aikhoi ani lan choknaduna nangna ngamle aibu hatlu aduga aina ngamle nangbu hatke sakhangdribi aduga hingchaba ningthau aduga angakpa phangna lan adu soknarami amana phangi ngamda aroibu oina mioiba aduna machinda lai sonduna thang adu thadarakpada hingchaba adugi masa saganda palami maduna maram oiraga hu oiduna ningthau adu wana khanglammi haukodana hingchaba masi haiduna mayamsing adu amu onsilai hojik lemhoriba hingchabi sing ado makhoi ngamnamak phajillo asumna hingchaba lemhoriba sing adu pharaga punnaba tawrammi luren kakagi tawrakpa matam aduda pamhaiba ningthauna tapna hogatuna hairaklammi amukta ngaikho nahakpu kanano yengbadasu phana matik laina ui mapa ningthaugi wadu tabada majaibe mathoibidu lotlamba mamai mamit lauthoraklami ningthau adu pungang ngai machanupi oiramba aduda ipagi ibema nahakti matau karamna ipa ningthau ipana haiba inde haiduna nacha aihakpu chairak pibibada namom aidi harauna yajagani adubu ipa ningthau ipana haikhiba praja miyam singidamakta hingani thawai thaba tarbasu praja miyam gidamakta thawai thagani haibadu kaubirabra ipagi ibema ipa kongelao ichadi thauna leibini adubu ipagi ibema hayu matau karamna nahakna hingchaba kaya singasibu hatpa ngamlibano marik chumna haijagido ipa ibungo nachana piklingai thangta sanaba kaya tamlakhi ipanasu nacha aibu isa ngakthok chanabani haiduna wakhal loksing kaya oinaba mahai kaya ama tambikhi adubu ipaningthau nachana mayamsing adu loina makhanglabasu nupi macha oirubana akibana langoi chankhidabadi natte adubu ngasi ikhang khanghodana aikhoina konunggi lairenbi manakta lai khurumduna lairingaida kadomdagino khangdana thang ama pairaktuna laibakta yunglaredo aikhoigi nupi kayadi nupi ne haiduna langi thang paiba phawba tamdabanido thang adu paibagi sakti laijade ipaning thau aina hingchaba ubada akiba phawba adudagidi ipana ha kaina khigani khanbada akiba aduna hena ki khibani maram aduna thang ado nachana soklure lairembi mahangna tharakpa thangne khanjaduna ima mahaka nachaga sagonaduna lairingai ipaning thau
नचाना कना अमुक कीरुदोइनो मचागी वा अदु ताबदा मपा अदु अदुक्की मतिक पेलम्मी असुमना मतम खरा लेरबगी मतुंगदा हौजिक्ति हिंचाबसिंग अदु लैत्रबनिना नोंगमा नोंगमागी असुम असुम लैबाक अदु मरा तपना इंगना चिकना हानगी फिबम अदुदा हंजिलक्लम्मी असोमदना फाजिनदुना थमलिबा हिंचाबा कयासिंग अदु ngасidi मखोइबु थादोक्तुना यामना लापलबा मफम अमदा थाखिनबा थौरांग तौरम्मी असुमना चलमदा मिकुप अदुदा हिंचाबी केथबिना मजाइबेमा नखोइना नहान मखै अखोइबु फाजिल्लबनिना सक असिदी यामना थिरमबनी सकयल मिंगसेल अमता पियुबा मागी वा अदु ताबदा मयामसिंग अदु वावा लाउना नोक्लम्मी हिंचाबा अमना मखा ताना असुमना हाइरक्लम्मी इनिंग थौबु पुंसिगी काउजरोय हातपदा मतिक चारबा अखोइबु इनिंग थौ नहाकना अमुक थादोक पिदुना अखोइगी ओइना संसार अमदा लैनरबा सिनबीबगिदमक्ता करिगुम मतांग अमदा अखोइबु नखोइना मथौ तारक्लबा मतम अदुदा अखोइ सोइदना नखोइगी अंगम्बा मतेंग तौजगनी असुमना नोंगमा नोंगमगी असुम हौखिरमी मजाइबी मथोइबी अदुसु हाइजबो ओइना लैबाक कयादगी निंगथौ मचा कया अमा लाक्लम्मी मजाइबी मथोइबी मानदी युम पानबगी वाखल लैत्रे हाइदुना कना अमत्ता यारमदे असुमना मपा इबुंगोसु मचागी अपाम्बा अदुदा येत्तना नुंगाइना लैरम्मी मचागी अपाम्बदा तौहंदुना कोनुंग अदुबुसु मपा मचा चंगना सेक्सिन्ना सेनरमी असुमना लैबाक अदु इंगना चिकना मरा तपना खन्ना चैनबा अमत्ता याउदुना नुंगाइना पानखिरमी मतांग असिदा ngasiगी फुंगावारी असि लोइसिनजरे सोइखि लानखिबा याउरबसु ताबिरिबा पुमनामकना हन्ना ngakpigani लोइनना चैनल असिबु मयामना नुंसिबिदुना हेना पुंगनिंग थौगपिरमु मयामगिदमक्ता हेना नुंगाइरबा फुंगावारी कयामा लेप लैतना पुरक्पा ngambo ओइजगे मयाम पुमनामकपु चैनल असिगी माइकैदगी हन्ना थागतपा फोंदोकजरी।